ꯑꯍꯥꯟꯕꯃꯛꯇꯗ ꯃꯕꯨꯡ ꯇꯔꯦꯠ ꯌꯨꯇ꯭ꯌꯨꯕ ꯆꯦꯅꯦꯜꯕꯨ ꯌꯦꯡꯕꯤꯔꯤꯕ ꯈ꯭ꯋꯥꯏ ꯄꯨꯝꯅꯃꯛꯄꯨ ꯏꯀꯣꯛꯅꯅ ꯈꯨꯔꯨꯝꯖꯔꯤ ꯉꯁꯤ ꯃꯕꯨꯡ ꯇꯔꯦꯠꯅ ꯃꯤꯌꯥꯝꯒꯤ ꯃꯐꯝꯗ ꯎꯠꯀꯗꯧꯔꯤꯕ ꯚꯤꯗꯤꯑꯣ ꯑꯁꯤꯗꯤ ꯑꯩꯈꯣꯏꯒꯤ ꯙꯔꯃꯒ ꯌꯥꯝꯅ ꯄꯨꯋꯥꯔꯤꯒ ꯃꯔꯤ ꯂꯩꯅꯕ ꯑꯗꯨꯒꯨꯝꯂꯕ ꯚꯤꯗꯤꯑꯣ ꯑꯃꯅꯤ ꯚꯤꯗꯤꯑꯣ ꯑꯁꯤ ꯑꯇꯩ ꯀꯔꯤꯁꯨ ꯅꯠꯇꯦ ꯑꯩꯈꯣꯏꯒꯤ ꯆꯤꯡꯁꯣꯡꯕꯤ ꯍꯥꯏꯅ ꯂꯥꯡꯑꯣꯟꯕꯤꯕ ꯑꯗꯨꯒꯨꯝꯂꯕ ꯏꯕꯨꯙꯧ ꯏꯕꯦꯟꯗꯧꯒꯤ ꯏꯔꯥꯠꯄ ꯅꯨꯃꯤꯠ ꯉꯁꯤ ꯁꯖꯤꯕꯨꯒꯤ 10ꯒ 21 ꯄꯥꯟꯕ ꯅꯨꯃꯤꯠ ꯑꯁꯤꯗ ꯑꯩꯈꯣꯏꯒꯤ ꯁꯨꯡꯁꯣꯏ ꯁꯣꯏꯗꯅ ꯂꯩꯕꯥꯛ ꯃꯤꯌꯥꯝꯒꯤ ꯑꯣꯏꯕ ꯏꯕꯨꯙꯧ ꯏꯕꯦꯟꯗꯧ ꯑꯁꯤꯕꯨ ꯏꯔꯥꯠꯆꯕꯒꯤ ꯊꯧꯔꯝ ꯑꯃ ꯋꯥꯈ ꯍꯥꯏꯅ ꯈꯪꯅꯔꯤꯕ ꯂꯝ ꯑꯗꯨꯗ ꯁꯨꯡꯁꯣꯏ ꯁꯣꯏꯗꯅ ꯄꯥꯡꯊꯣꯛꯆꯒꯅꯤ ꯆꯤꯡꯁꯣꯡꯕꯤ ꯍꯥꯏꯅ ꯈꯪꯅꯔꯤꯕ ꯏꯕꯨꯙꯧ ꯏꯕꯦꯟꯗꯧ ꯑꯁꯤꯒꯤ ꯂꯥꯡꯑꯣꯟꯗꯤ ꯅꯣꯡꯄꯣꯛ ꯅꯤꯡꯊꯧ ꯄꯥꯟꯊꯣꯏꯕꯤ ꯍꯥꯏꯗꯅ ꯃꯌꯥꯝꯅ ꯈꯪꯅꯔꯤꯕ ꯑꯗꯨꯒꯤ ꯑꯅꯤꯁꯨꯕ ꯂꯥꯡꯑꯣꯟꯅꯤ ꯍꯥꯏꯅ ꯑꯩꯈꯣꯏꯗ ꯑꯍꯜ ꯂꯃꯟꯁꯤꯡꯅ ꯇꯥꯛꯄꯤ ꯁꯦꯂꯣꯏ ꯂꯃꯥꯏ ꯆꯤꯡꯒꯤ ꯅꯥꯄꯣꯝ ꯆꯤꯡꯗ ꯍꯥꯏꯔꯤꯕ ꯏꯕꯨꯙꯧ ꯆꯤꯡꯁꯣꯡꯕꯤ ꯑꯅꯤꯒꯤ ꯈꯨꯕꯝ ꯑꯁꯦ ꯁꯥꯗꯨꯅ ꯉꯁꯤ ꯍꯥꯏꯕ ꯀꯣꯔꯧ ꯅꯨꯃꯤꯠꯁꯤꯗ ꯏꯔꯥꯠꯄꯒꯤ ꯊꯧꯔꯝ ꯑꯗꯨ ꯄꯥꯡꯊꯣꯛꯆꯒꯅꯤ ꯑꯗꯨꯒ ꯏꯔꯥꯠꯄꯒꯤ ꯊꯧꯔꯝ ꯑꯗꯨꯗ ꯂꯩꯕꯥꯛꯀꯤ ꯑꯈꯪ ꯑꯍꯩ ꯑꯃꯗꯤ ꯑꯃꯥꯏꯕ ꯑꯃꯥꯏꯕꯤꯁꯤꯡꯒ ꯂꯣꯏꯅꯅ ꯊꯧꯔꯝ ꯑꯗꯨꯕꯨ ꯁꯔꯨꯛ ꯉꯁꯤ ꯑꯃꯥꯏꯕ ꯑꯃꯥꯏꯕꯤꯒ ꯂꯣꯏꯅꯅ ꯉꯁꯤꯒꯤ ꯊꯧꯔꯝ ꯑꯗꯨ ꯃꯄꯨꯡ ꯐꯥꯅ ꯄꯥꯡꯊꯣꯛꯄ ꯉꯝꯈꯤꯗ꯭ꯔꯦ ꯀꯣꯚꯤꯗ ꯂꯩꯕꯅ ꯃꯔꯝ ꯑꯣꯏꯔꯒ ꯑꯗꯨꯒ ꯃꯊꯪꯒꯤ ꯑꯣꯜꯂꯛꯄ ꯆꯍꯤꯗ ꯂꯥꯏꯕꯛ ꯐꯗꯅ ꯀꯣꯚꯤꯗ ꯑꯁꯤꯅ ꯐꯈꯤꯕ ꯊꯣꯛꯂꯒꯗꯤ ꯃꯌꯥꯝ ꯄꯨꯟꯅ ꯁꯔꯨꯛ ꯌꯥꯃꯤꯟꯅꯔꯒ ꯑꯩꯈꯣꯏꯒꯤ ꯏꯕꯨꯙꯧ ꯏꯕꯦꯟꯗꯧ ꯑꯁꯤꯕꯨ ꯑꯃꯨꯛꯇꯪꯗꯤ ꯊꯧꯅꯤꯖꯁꯤ ꯍꯥꯏꯕꯒ ꯂꯣꯏꯅꯅ ꯑꯩꯈꯣꯏꯒꯤ ꯃꯤꯌꯥꯝꯗ ꯃꯕꯨꯡ ꯇꯔꯦꯠꯅ ꯎꯠꯆꯒꯗꯧꯔꯤꯕ ꯑꯩꯈꯣꯏꯒꯤ ꯏꯔꯥꯠꯐꯝ ꯑꯃꯗꯤ ꯖꯒꯥ ꯃꯐꯝ ꯐꯖꯕ ꯅꯤꯡꯊꯤꯖꯕ ꯄꯨꯝꯅꯃꯛ ꯑꯗꯨ ꯑꯩꯈꯣꯏꯒꯤ ꯃꯌꯥꯝ ꯃꯐꯝꯗ ꯈꯨꯗꯣꯡ ꯇꯧꯖꯒꯦ ꯑꯗꯨꯒ ꯑꯔꯣꯏꯕꯗ ꯑꯩꯈꯣꯏꯒꯤ ꯌꯨꯇ꯭ꯌꯨꯕ ꯑꯁꯤꯕꯨ ꯑꯍꯥꯟꯕ ꯊꯦꯡꯅꯕꯤꯕ ꯑꯣꯏꯔꯒꯗꯤ मबुंग तरेको नुसिबिदुना सब्सक्राइब तौबियु अमदि शेयर तौबियु अमदि बेल बटन नंबियु ओके मियामदा बगी वीडियो असि मति असि सिंजगे अखोइना ngasi pangthokchariba laigi thoram asi koi metai poirei lamdam hek khunthorokpadagi koi numpok eoging koi numaijing hariba sing asigi singpok hariba mfam asida kaino chingsomba chingseng ba haina haina hanagi paipu singna thogai pangduna lakpum mfam ase handakti koi khunja singa loinana koi hariba naha koi committee mayam asiga loinana hariba metai poirei lamdamgi suma thadongna bai yatraba singbo laifam chingseng chingsomba hariba mfam asi koina uyung makhong chingdum haina su khangai masi hariba mfam asida hanadi pangthokna lakpaje handak chahi chu masi lebaki thanaba amadi khunjaw sawnaba ꯑꯩꯈꯣꯏꯒꯤ ꯄꯥꯏꯄꯨꯒꯤ ꯂꯝꯆꯠ ꯅ ꯀꯥꯏꯔꯛꯄꯗ ꯉꯁꯤ ꯃꯥꯂꯦꯝꯗ ꯑꯋꯥ ꯑꯅꯥ ꯇꯥꯔꯤꯕ ꯈꯨꯗꯤꯡꯃꯛꯁꯦ ꯑꯩꯈꯣꯏ ꯈꯨꯗꯤꯡꯃꯛꯅ ꯍꯥꯟꯅꯒꯤ ꯂꯩꯔꯤꯕ ꯃꯍꯧꯁꯥ ꯍꯥꯟꯅꯒꯤ ꯂꯩꯔꯝꯃꯤꯕ ꯂꯥꯏꯐꯝ ꯍꯥꯟꯅꯒꯤ ꯂꯩꯔꯝꯃꯤꯕ ꯄꯥꯠꯁꯤꯡꯁꯦ ꯀꯟꯕꯒꯤ ꯋꯥꯈꯜꯂꯣꯟꯗꯣ ꯃꯤꯌꯥꯝꯗ ꯑꯩꯈꯣꯏ ꯀꯃꯤꯇꯤꯒꯤ ꯃꯥꯏꯀꯩꯗꯒꯤ ꯊꯝꯖꯔꯤ हलवाई अवांग कोब्रो सुपगी मसाई कोल्डगी संथरपाई अरामम ईडीवाई सेल अनवम ईडीवाई केम हे इमाई बेमा पिछान होइले खंगरी वालमदम इपुंग वालमदम लेनना चु पलिम दो अयांग न प्रान दोबे कोनी दो प्रान दोबे आइबोगी कनै मसुमांग नंदाई कया सारन चिंसोंबी आइना लांगोन मत लांगोले रगाई माय बेमा एकतने सलाय मा पंदा लैली वना पारे नमुन सुन चापुन पुयाई बि वना काई नुआय भगु पिन मिरगी दला आइबो भमाल को मा पल्लदी सी हुलितम निबलाई निन धौ धांजिन कोंदी कों भारे लाई कोनुंदी उठाव कोन पामेनो का भैरा धक Manipuri Mana